ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯖꯣꯏꯁ꯭ꯔꯤ ꯎꯁꯝꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯏꯟꯗꯣ ꯃ꯭ꯌꯥꯟꯃꯥꯔ ꯕꯣꯔꯗꯔ ꯇꯥꯎꯟ ꯃꯣꯔꯦ ꯑꯁꯤ ꯅꯥꯒꯥ ꯐꯨꯔꯨꯞ, ꯑꯗꯒꯤ ꯀꯨꯀꯤ ꯐꯨꯔꯨꯞ, ꯑꯗꯨꯒ ꯃꯩꯇꯩ ꯐꯨꯔꯨꯞ, ꯇꯣꯉꯥꯟ ꯇꯣꯉꯥꯟꯕ ꯐꯨꯔꯨꯞꯅ ꯃꯤꯛꯁ ꯄꯣꯄꯨꯂꯦꯇꯦꯗ ꯑꯣꯏꯕ ꯑꯗꯨꯒꯨꯝꯕ ꯇꯥꯎꯟ ꯑꯃꯅꯤ꯫ ꯑꯗꯨꯕꯨ ꯃꯦꯒꯤ ꯇꯥꯡ 3ꯗ ꯊꯣꯛꯈꯤꯕ ꯏꯔꯥꯡ ꯑꯁꯤꯅ ꯃꯔꯝ ꯑꯣꯏꯗꯨꯅ ꯍꯧꯖꯤꯛꯀꯤ ꯇꯥꯎꯟ ꯑꯁꯤꯗ ꯂꯩꯔꯝꯕ 4,500ꯒꯤ ꯃꯊꯛꯇ ꯂꯩꯔꯝꯕ ꯃꯩꯇꯩ ꯃꯌꯥꯝ ꯍꯧꯖꯤꯛ ꯂꯩꯕ ꯉꯝꯗꯗꯅ ꯊꯥꯗꯣꯔꯛꯇꯨꯅ ꯍꯧꯖꯤꯛ ꯂꯥꯟꯖꯦꯟꯅꯗꯨꯅ ꯔꯤꯂꯤꯐ ꯀꯦꯝꯞ ꯀꯌꯥꯗ ꯂꯩꯔꯤ꯫ ꯑꯗꯨꯒ 99% ꯃꯣꯏꯒꯤ ꯌꯨꯝ ꯂꯣꯏꯅꯃꯛ ꯃꯩ ꯊꯥꯗꯣꯛꯄꯤꯈ꯭ꯔꯦ꯫ ꯍꯧꯖꯤꯛ ꯕꯣꯔꯗꯔ ꯇꯥꯎꯟ ꯑꯁꯤꯗ ꯃꯤꯑꯣꯏ 32 ꯈꯛꯇꯃꯛ ꯂꯩꯔꯤ ꯍꯥꯏꯕꯒꯤ ꯄꯥꯎꯁꯤ ꯂꯩ꯫ ꯑꯗꯨꯒ ꯍꯧꯖꯤꯛ ꯆꯪꯕ ꯉꯝꯗꯗꯅ ꯂꯩꯕ ꯃꯇꯝꯁꯤꯗ ꯑꯩꯈꯣꯏꯒꯤ ꯃꯅꯤꯄꯨꯔꯒꯤ ꯁꯦꯀ꯭ꯌꯨꯔꯤꯇꯤ ꯄꯔꯁꯅꯦꯜꯁꯤꯡꯁꯨ ꯆꯪꯕ ꯉꯝꯗꯗꯅ ꯊꯠꯇꯅ ꯍꯧꯖꯤꯛꯀꯤ ꯀꯨꯀꯤꯖꯣ ꯋꯨꯃꯦꯟ ꯐꯣꯛꯁꯤꯡꯅ ꯂꯝꯕꯤꯗ ꯕ꯭ꯂꯣꯀꯦꯠ ꯇꯧꯗꯨꯅ ꯖꯨꯂꯥꯏꯒꯤ ꯊꯥꯗ ꯑꯗꯨꯃꯥꯏꯅ ꯇꯧꯈꯤꯕꯒꯤ ꯄꯥꯎꯁꯨ ꯃꯌꯥꯝ ꯊꯦꯡꯅꯔꯦ꯫ ꯑꯗꯨꯒ ꯅꯍꯥꯟ ꯑꯣꯛꯇꯣꯕꯔꯒꯤ ꯇꯥꯡ 31ꯗ ꯌꯥꯝꯅ ꯅꯨꯡꯉꯥꯏꯇꯕ ꯊꯧꯗꯣꯛꯇ cold blooded killing of Moreh SDPO Chingtham Anand Kumar MPS, ꯃꯁꯤꯒꯤ ꯄꯥꯎ ꯑꯁꯤ, ꯃꯁꯤꯒꯤ ꯅꯨꯡꯉꯥꯏꯇꯕ ꯊꯧꯗꯣꯛ ꯑꯁꯤꯒꯤ ꯃꯇꯨꯡꯗ ꯁ꯭ꯇꯦꯠ ꯀꯦꯕꯤꯅꯦꯠꯀꯤ ꯏꯃꯔꯖꯦꯟꯁꯤ ꯃꯤꯇꯤꯡ ꯐꯝꯗꯨꯅ joint operation to nab all the perpetrators until they are arrested ꯍꯥꯏꯕꯒꯤ ꯈꯣꯡꯖꯪ ꯆꯪꯁꯤꯟꯈꯤ꯫ ꯍꯧꯖꯤꯛꯁꯨ ꯀꯣꯝꯕꯤꯡ ꯑꯣꯄꯔꯦꯁꯟ ꯀꯟꯅ ꯆꯠꯊꯔꯤ꯫ ꯑꯗꯨꯒ ꯉꯔꯥꯡꯃꯛꯁꯨ ꯍꯧꯖꯤꯛ ꯃꯣꯂꯝꯐꯥꯏ ꯚꯤꯂꯦꯖꯇ combing operation by combined team, combined teamꯁꯦ ꯍꯧꯖꯤꯛ ꯃꯅꯤꯄꯨꯔꯒꯤ ꯄꯨꯂꯤꯁ ꯀꯃꯥꯟꯗꯣ ꯃꯌꯥꯝ ꯌꯥꯎꯔꯤ, ꯑꯗꯨꯒ ꯑꯁꯥꯝ ꯔꯥꯏꯐꯜꯁ, BSF ꯃꯌꯥꯝ ꯌꯥꯎꯔꯒ ꯀꯝꯕꯥꯏꯟ ꯑꯣꯄꯔꯦꯁꯟ ꯁꯤꯗꯩꯁꯤꯗ ꯍꯧꯖꯤꯛ ꯕꯣꯝ ꯁꯦꯝꯕꯒꯤ ꯏꯟꯀ꯭ꯔꯤꯃꯤꯅꯦꯇꯤꯡ ꯑꯥꯏꯇꯦꯝꯁ ꯃꯌꯥꯝ ꯐꯥꯒꯠꯈꯤꯕ ꯂꯩꯈ꯭ꯔꯦ꯫ ꯂꯣꯏꯅꯅ ꯈꯨꯜ ꯑꯁꯤꯗ ꯑꯗꯨꯒ UKLF ꯑꯃꯗꯤ KNOꯒꯤ ꯗꯦꯖꯤꯒꯅꯦꯇꯦꯗ ꯀꯦꯝꯞ, ꯑꯗꯨꯒ ꯇꯦꯡꯅꯧꯄꯜ ꯗꯤꯁꯇ꯭ꯔꯤꯛꯀꯤ ꯆꯤꯂꯦꯞꯇ ꯂꯩꯕ KNOꯒꯤ ꯗꯦꯖꯤꯒꯅꯦꯇꯦꯗ ꯀꯦꯝꯞꯇ, ꯍꯥꯏꯔꯤꯕ ꯀꯦꯝꯞꯁꯤꯗ ꯀꯥꯗꯔ 500 ꯍꯦꯟꯅ ꯂꯩꯒꯗꯕ ꯀꯦꯝꯞ ꯑꯁꯤꯗ ꯍꯧꯖꯤꯛ ꯁꯦꯀ꯭ꯌꯨꯔꯤꯇꯤ ꯐꯣꯔꯁꯁꯤꯡꯅ ꯑꯗꯨꯃꯥꯏꯅ ꯀꯣꯝꯕꯤꯡ ꯑꯣꯄꯔꯦꯁꯟ ꯆꯠꯊꯕ ꯃꯇꯝꯗ ꯀꯅꯥꯝꯇ ꯂꯩꯔꯝꯗꯦ, ꯀꯥꯗꯔ ꯑꯃꯐꯥꯎꯕ ꯂꯩꯔꯝꯗꯕꯒꯤ ꯑꯗꯨꯒꯨꯝꯕ ꯄꯥꯎꯁꯨ ꯑꯩꯈꯣꯏꯅ ꯊꯦꯡꯅꯔꯦ꯫ ꯑꯗꯨꯒ ꯍꯥꯏꯔꯤꯕ ꯀꯣꯝꯕꯤꯡ ꯑꯣꯄꯔꯦꯁꯟ ꯃꯌꯥꯝ ꯑꯁꯤ ꯀꯝꯕꯥꯏꯟ ꯇꯤꯝꯅ ꯆꯠꯊꯕꯅꯤ, ꯃꯅꯤꯄꯨꯔ ꯄꯨꯂꯤꯁ ꯈꯛꯇ ꯅꯠꯇꯦ꯫ ꯑꯗꯨꯒ ꯑꯣꯄꯔꯦꯁꯟ ꯆꯠꯊꯕ ꯃꯇꯝꯗꯁꯨ ꯚꯤꯗꯤꯑꯣ ꯀꯥꯞꯄꯒ ꯑꯗꯨꯃꯥꯏꯅ ꯆꯠꯊꯔꯛꯄ ꯑꯗꯨꯒꯨꯝꯕ ꯑꯣꯄꯔꯦꯁꯟꯅꯤ꯫ ꯑꯗꯨꯅ ꯍꯧꯖꯤꯛ ꯀꯨꯀꯤꯖꯣ ꯋꯨꯃꯦꯟ ꯑꯣꯔ ꯀꯝꯃ꯭ꯌꯨꯅꯤꯇꯤ ꯑꯁꯤꯒꯤ ꯃꯥꯏꯀꯩꯗꯒꯤ ꯍꯧꯖꯤꯛ ꯑꯦꯂꯤꯒꯦꯁꯟ ꯃꯌꯥꯝ ꯂꯥꯛꯂꯤꯕ, ꯍꯧꯖꯤꯛ ꯃꯣꯏꯒꯤ ꯁꯅꯥ ꯃꯨꯟꯕꯤꯈ꯭ꯔꯦ, ꯃꯣꯏꯗ ꯑꯁꯣꯜ ꯇꯧꯕꯤꯔꯦ, ꯃꯣꯏꯗ ꯌꯥꯝ ꯊꯤꯅ ꯃꯤꯑꯣꯠ ꯃꯤꯅꯩ ꯇꯧꯕꯤꯔꯦ ꯍꯧꯖꯤꯛꯀꯤ ꯐꯣꯔꯁꯁꯤꯡꯁꯤꯅ ꯍꯥꯏꯕꯒꯤ ꯑꯗꯨꯒꯨꯝꯕ ꯑꯦꯂꯤꯒꯦꯁꯟ ꯃꯌꯥꯝ ꯂꯥꯛꯄꯁꯤꯗ ꯑꯩꯈꯣꯏꯅ Attempt to malign Manipur Police Commandos, ꯃꯅꯤꯄꯨꯔꯒꯤ ꯁ꯭ꯇꯦꯠ ꯁꯦꯀ꯭ꯌꯨꯔꯤꯇꯤ ꯐꯣꯔꯁ ꯑꯁꯤꯒꯤ ꯃꯤꯡꯆꯠ ꯊꯤꯍꯟꯅꯕꯒꯤꯗꯃꯛꯇ ꯑꯁꯤꯒꯨꯝꯕ ꯑꯦꯂꯤꯒꯦꯁꯟ ꯃꯌꯥꯝ ꯂꯥꯛꯂꯤꯕ ꯑꯁꯤꯒꯤ ꯃꯇꯥꯡꯗ ꯈꯟꯅꯅꯕꯒꯤ ꯇꯥꯟꯖꯥ ꯑꯗꯨ ꯂꯧꯖꯒꯦ꯫ ꯂꯣꯏꯅꯅ ꯉꯁꯤꯃꯛ ꯍꯧꯖꯤꯛ ꯃꯅꯤꯄꯨꯔꯒ ꯇꯥꯏꯅꯕ ꯍꯧꯖꯤꯛꯀꯤ ꯃ꯭ꯌꯥꯟꯃꯥꯔꯒꯤ ꯖꯦꯒ꯭ꯌꯥꯡ ꯔꯤꯖꯟꯒꯤ ꯍꯧꯖꯤꯛ ꯇꯃꯨ ꯗꯤꯁꯇ꯭ꯔꯤꯛꯀꯤ ꯃꯅꯨꯡ ꯆꯟꯅ ꯂꯩꯕ ꯅꯝꯐꯥꯂꯣꯡ ꯑꯃꯗꯤ ꯀꯝꯐꯥꯠꯇ ꯍꯧꯖꯤꯛ ꯃ꯭ꯌꯥꯟꯃꯥꯔ ꯑꯥꯔꯃꯤꯒ ꯀꯨꯀꯤ ꯂꯥꯜꯍꯧꯕꯅꯤ ꯆꯤꯡꯅꯕ ꯃꯣꯏ ꯃꯔꯛꯇ ꯀꯥꯞꯅꯕꯗ ꯃꯤꯑꯣꯏ ꯃꯔꯤ ꯁꯤꯈ꯭ꯔꯦ, ꯑꯅꯤ ꯑꯃꯅ ꯅꯝꯐꯥꯂꯣꯡ ꯑꯗꯨꯒ ꯑꯅꯤ ꯑꯃꯅ ꯍꯧꯖꯤꯛ ꯀꯝꯐꯥꯠ ꯍꯥꯏꯔꯤꯕ ꯍꯧꯖꯤꯛꯀꯤ ꯃ꯭ꯌꯥꯟꯃꯥꯔꯒꯤ ꯃꯐꯝ ꯑꯁꯤꯗ ꯂꯩꯈꯤꯗ꯭ꯔꯦ, ꯑꯗꯨꯒ ꯑꯅꯤ ꯑꯃꯅ ꯃ꯭ꯌꯥꯟꯃꯥꯔ ꯑꯥꯔꯃꯤꯅ ꯐꯥꯒꯠꯈ꯭ꯔꯦ ꯍꯥꯏꯕꯒꯤ ꯄꯥꯎꯁꯨ ꯂꯩꯔꯤ꯫ ꯑꯗꯨꯅ ꯉꯁꯤ ꯑꯩꯈꯣꯏꯅ ꯈꯟꯅꯖꯒꯗꯧꯔꯤꯕ ꯇꯣꯄꯤꯛ ꯑꯁꯤ Attempt to Malign Manipur Police Commandos꯫ ꯍꯤꯔꯝ ꯑꯁꯤꯗ ꯃꯅꯨꯡ ꯍꯨꯠꯅ ꯈꯟꯅꯕꯤꯅꯕ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯤꯕ ꯑꯩꯈꯣꯏꯒꯤ ꯒꯦꯁꯅ ꯑꯍꯥꯟꯕꯗ ꯑꯩꯍꯥꯛꯀꯤ ꯔꯥꯏꯠꯃꯛꯇꯗ ꯂꯦꯡꯁꯤꯟꯕꯤꯔꯤ ꯑꯣꯖꯥ ꯈꯥꯏꯗꯦꯝ money, Chairman, Citizens for Justice Manipur, former acting chairperson, MHRC꯫ ꯑꯣꯖꯥꯕꯨ ꯇꯔꯥꯝꯅ ꯑꯣꯛꯆꯔꯤ꯫ ꯃꯌꯥꯏ ꯊꯪꯕꯗ ꯂꯦꯡꯁꯤꯟꯕꯤꯔꯤ ꯑꯣꯖꯥ ꯄꯤ ꯙꯅꯀꯨꯃꯥꯔ, ꯔꯤꯇꯥꯌꯔꯗ IPS officer. ꯑꯣꯖꯥꯕꯨꯁꯨ ꯇꯔꯥꯝꯅ ꯑꯣꯛꯆꯔꯤ꯫ And on my extreme right ꯂꯦꯡꯁꯤꯟꯕꯤꯔꯤ ꯑꯣꯖꯥ ꯙꯅꯕꯤꯔ ꯃꯥꯏꯕꯝ, ꯑꯦꯗꯤꯇꯔ, ꯍꯨꯌꯦꯟ ꯂꯥꯟꯄꯥꯎ꯫ ꯑꯣꯖꯥꯕꯨꯁꯨ ꯇꯔꯥꯝꯅ ꯑꯣꯛꯆꯔꯤ꯫ ꯑꯣꯖꯥ, ꯉꯁꯤꯒꯤ ꯗꯤꯁꯀꯁꯟ ꯍꯧꯗꯣꯛꯄꯁꯤ ꯑꯍꯥꯟꯕꯁꯤ ꯑꯩꯍꯥꯛ ꯑꯣꯖꯥ ꯈꯥꯏꯗꯦꯝ ꯃꯅꯤꯗ ꯂꯥꯛꯆꯒꯦ, ꯁꯤꯅꯤꯌꯔ ꯑꯦꯗꯚꯣꯀꯦꯠ꯫ ꯑꯣꯖꯥ, ꯍꯧꯖꯤꯛꯀꯤ ꯏꯔꯥꯡ ꯑꯁꯤꯗꯩꯁꯤꯗ ꯑꯩꯈꯣꯏꯅ ꯃꯩꯇꯩ ꯑꯦꯟ ꯀꯨꯀꯤ ꯐꯨꯔꯨꯞ ꯑꯅꯤꯒꯤ ꯃꯔꯛꯇ ꯃꯦꯒꯤ ꯇꯥꯡ 3ꯗꯒꯤ ꯊꯣꯛꯄ ꯏꯔꯥꯡ ꯑꯁꯤꯗ ꯑꯩꯈꯣꯏꯅ ꯁꯣꯁꯤꯌꯦꯜ ꯃꯤꯗꯤꯌꯥꯗ ꯑꯦꯂꯤꯒꯦꯁꯟꯁ ꯃꯌꯥꯝ ꯑꯃ ꯑꯩꯈꯣꯏ ꯃꯌꯥꯝ ꯊꯦꯡꯅꯔꯦ꯫ ꯑꯗꯨꯒ ꯍꯟꯗꯛꯀꯤꯁꯤꯗꯩꯁꯤꯗ ꯍꯧꯖꯤꯛꯀꯤ ꯀꯣꯝꯕꯤꯡ ꯑꯣꯄꯔꯦꯁꯟꯁꯤ ꯃꯁꯤ ꯚꯤꯗꯤꯑꯣꯁꯨ ꯀꯥꯞꯄꯒ ꯇꯧꯔꯤꯕ, ꯀꯝꯕꯥꯏꯟ ꯇꯤꯝꯁꯨ ꯌꯥꯎꯔꯤꯕ, ꯍꯥꯏꯗꯤ ꯑꯁꯥꯝ ꯔꯥꯏꯐꯜꯁꯨ ꯌꯥꯎꯔꯒ ꯄꯥꯡꯊꯣꯛꯏꯕ ꯁꯤꯒꯨꯝꯕ ꯀꯣꯝꯕꯤꯡ ꯑꯣꯄꯔꯦꯁꯟꯁꯤ ꯁꯤꯗꯩꯁꯤꯗ ꯍꯧꯖꯤꯛꯀꯤ ꯃꯣꯏꯕꯨ, ꯍꯧꯖꯤꯛꯀꯤ ꯃꯣꯔꯦ ꯇꯥꯎꯟꯗ ꯂꯩꯔꯤꯕ ꯀꯨꯀꯤꯖꯣ ꯐꯨꯔꯨꯞꯄꯨ ꯌꯥꯝ ꯊꯤꯅ ꯃꯤꯑꯣꯠ ꯃꯤꯅꯩ ꯇꯧꯕꯤꯕꯗꯒꯤ ꯃꯣꯏꯁꯦ ꯂꯩꯐꯝ ꯆꯥꯐꯝ ꯈꯪꯗꯗꯅ ꯍꯧꯖꯤꯛꯀꯤ ꯑꯁꯥꯝ ꯔꯥꯏꯐꯜꯁꯀꯤ KLP ꯑꯗꯨꯒꯤ ꯀꯦꯝꯗ ꯃꯃꯥꯡꯗ, ꯒꯦꯠ ꯃꯃꯥꯡꯗ ꯐꯝꯗꯨꯅ ꯉꯥꯏꯗꯨꯅ ꯂꯩꯕ ꯑꯩꯈꯣꯏꯕꯨ ꯔꯤꯂꯤꯐ ꯄꯤꯕꯤꯔꯣ, ꯌꯥꯝ ꯋꯥꯔꯦ, ꯌꯥꯝ ꯅꯩꯕꯤꯔꯦ ꯀꯥꯏꯅ ꯁꯤꯒꯨꯝꯕ ꯑꯦꯂꯤꯒꯦꯁꯟ ꯃꯌꯥꯝ ꯂꯥꯛꯄꯁꯤꯗꯩꯁꯤꯗ ꯑꯩꯈꯣꯏꯒꯤ ꯃꯅꯤꯄꯨꯔ ꯄꯨꯂꯤꯁ ꯀꯃꯥꯟꯗꯣꯒꯤ ꯃꯤꯡꯆꯠ ꯊꯤꯍꯟꯅꯕꯒꯤ ꯑꯗꯨꯒꯨꯝꯕ ꯑꯦꯂꯤꯒꯦꯁꯟ ꯃꯌꯥꯝ ꯂꯥꯛꯄꯁꯦ, ꯑꯣꯖꯥ, ꯃꯣꯠ ꯈꯔ ꯊꯝꯕꯤꯌꯨ꯫ ꯍꯣꯏ, ꯌꯥꯝ ꯆꯨꯝꯃꯤ꯫ ꯍꯧꯖꯤꯛꯀꯤ ꯀꯨꯀꯤꯒꯤ ꯀꯥꯡꯕꯨ, ꯇꯧꯕꯒꯤꯗꯤ ꯀꯨꯀꯤ ꯂꯝꯍꯦꯟ ꯇꯨꯍꯦꯟꯕ ꯃꯄꯥꯟꯗꯒꯤ ꯂꯥꯛꯄ ꯅꯥꯔꯀꯣ ꯇꯦꯔꯣꯔꯤꯁ ꯍꯥꯏꯅ ꯑꯩꯈꯣꯏꯅ ꯀꯧꯔꯤꯕ, ꯑꯗꯨꯒ ꯃꯅꯨꯡꯗ ꯍꯥꯟꯅꯅ ꯂꯩꯕ ꯁꯁꯄꯦꯟꯁꯟ ꯑꯣꯐ ꯑꯣꯄꯔꯦꯁꯟ, ꯍꯥꯏꯗꯤ ꯃꯣꯏꯒꯤ ꯂꯥꯜꯍꯧꯕ ꯑꯦꯛꯁꯇ꯭ꯔꯤꯃꯤꯁ ꯑꯣꯏꯅ ꯂꯩꯔꯝꯕ ꯃꯌꯥꯝ, ꯚꯥꯔꯠ ꯁꯔꯀꯥꯔꯒ ꯋꯥꯔꯤ ꯁꯥꯟꯅꯅꯦꯅ ꯇꯧꯕꯒꯤ ꯃꯤꯡꯗ ꯂꯩꯔꯤꯕ ꯃꯌꯥꯝ, ꯑꯗꯣ ꯃꯣꯏꯗꯨꯒꯤ ꯆꯤꯌꯥꯔꯃꯦꯟꯁꯤ ꯃꯄꯥꯟꯒꯤ ꯃ꯭ꯌꯥꯟꯃꯥꯔꯗꯒꯤ ꯐꯥꯎ ꯌꯥꯎꯋꯦꯗꯅ ꯍꯥꯏꯅꯈꯤꯕ ꯂꯩꯔꯦ꯫ ꯑꯗꯨꯒꯨꯝꯕ ꯃꯌꯥꯝ ꯑꯗꯨꯅ ꯃꯅꯤꯄꯨꯔꯕꯨ ꯊꯨꯒꯥꯏꯕ ꯄꯥꯝꯕ ꯀꯨꯀꯤ ꯃꯌꯥꯝ ꯑꯗꯨꯅ ꯕꯣꯠ ꯃꯅꯨꯡ ꯑꯃꯁꯨꯡ ꯃꯄꯥꯟ, ꯑꯗꯨꯒ ꯇꯧꯕꯇꯗꯤ ꯃꯅꯤꯄꯨꯔ ꯊꯨꯒꯥꯏꯕ ꯄꯥꯝꯕ ꯃꯌꯥꯝ ꯑꯗꯨꯅ ꯇꯧꯔꯛꯄ ꯑꯦꯇꯦꯛ, ꯚꯥꯔꯠ ꯁꯔꯀꯥꯔꯗ ꯇꯥꯟꯒꯗꯕ ꯗꯤꯃꯥꯟ, ꯃꯣꯏꯅ ꯄꯥꯝꯃꯦꯕ ꯁꯦꯄꯔꯦꯠ ꯗꯤꯃꯥꯟ, ꯇꯁꯦꯡꯕ ꯇꯥꯟꯗꯕ꯭ꯔꯥ ꯃꯁꯤ ꯈꯪꯗꯦ꯫ ꯑꯃꯤꯠ ꯁꯥꯍꯅ ꯄꯥꯔꯂꯥꯃꯦꯟꯇꯗꯤ ꯑꯗꯨꯒꯤ ꯋꯥꯐꯝ ꯍꯥꯏꯗꯦ꯫ ꯄꯤꯛꯈ꯭ꯔꯕ ꯃꯦꯇꯔ ꯑꯃꯗ, ꯍꯥꯏꯕꯗꯤ ꯃꯩꯇꯩꯅ ꯁꯦꯗꯨꯜ ꯇ꯭ꯔꯥꯏꯕ ꯄꯥꯟꯕꯁꯤ ꯃꯣꯏꯅ ꯌꯥꯅꯤꯡꯗꯦ, ꯍꯥꯏ ꯀꯣꯔꯠꯅ ꯇꯥꯔꯛꯄꯗꯗꯤ ꯁꯥꯎꯟ ꯇꯧꯔꯤꯕꯅꯤ ꯍꯥꯏꯕꯁꯤꯅꯗꯤ, ꯁꯦꯗꯨꯜ ꯇ꯭ꯔꯥꯏꯕ ꯇꯧꯔꯤꯕ ꯍꯥꯏ ꯀꯣꯔꯠꯅ ꯀꯔꯤ ꯍꯥꯏꯈꯤ ꯍꯥꯏꯈꯤꯗꯦ ꯍꯥꯏꯕꯒꯤ ꯋꯥ ꯅꯠꯇꯕꯗ, ꯑꯃꯤꯠ ꯁꯥꯍ ꯑꯃꯁꯨꯡ ꯃꯇꯝ ꯈꯔ ꯂꯩꯔꯒ ꯅꯣ ꯀꯟꯐꯤꯗꯦꯟꯁ ꯃꯣꯁꯟ ꯇꯧꯕꯗ ꯅꯔꯦꯟꯗ꯭ꯔ ꯃꯣꯗꯤꯅ ꯍꯥꯏ ꯀꯣꯔꯠꯀꯤ ꯔꯥꯏ ꯑꯃꯗꯒꯤ ꯊꯣꯛꯈꯤꯕ ꯏꯔꯥꯡꯅꯤ ꯍꯥꯏꯅ ꯂꯧꯕꯁꯤꯅꯗꯤ ꯁꯦꯟꯇ꯭ꯔꯦꯜ ꯒꯣꯔꯃꯦꯟꯅ ꯀꯣꯛꯅꯥꯏꯖꯦꯟꯁ ꯂꯧꯗꯦꯕ꯫ ꯑꯣ, ꯀꯨꯀꯤꯁꯤꯡꯅꯗꯤ ꯑꯩꯈꯣꯏ ꯏꯟꯗꯤꯌꯥ ꯊꯨꯒꯥꯏꯕꯒꯤ ꯑꯣꯔ ꯃꯅꯤꯄꯨꯔ ꯊꯨꯒꯥꯏꯕꯒꯤ ꯄꯣꯠ ꯑꯃ ꯇꯧꯔꯁꯦ, ꯑꯩꯈꯣꯏꯅꯗꯤ ꯌꯥꯔꯣꯏꯗꯕꯅꯤ, ꯑꯗꯨꯒꯨꯝꯕ ꯑꯃ ꯇꯧꯔꯛꯄꯗꯒꯤ ꯁꯤ ꯇꯧꯕꯅꯤ ꯍꯥꯏꯅ ꯃꯣꯏꯅ ꯂꯧꯗꯦꯕ꯫ ꯗꯦꯠ ꯃꯤꯟꯁ ꯃꯩꯇꯩꯅ ꯁꯦꯗꯨꯜ ꯇ꯭ꯔꯥꯏꯕꯇ ꯃꯣꯏꯅ ꯄꯦꯟꯗꯅ ꯇꯧꯕꯗꯒꯤ, ꯁꯣꯏꯅꯗꯅ ꯑꯗꯨꯒꯤ ꯃꯤꯁꯑꯟꯗꯔꯁꯇꯦꯟꯗꯤꯡꯗꯒꯤ ꯍꯧꯈꯤꯕꯅꯤ ꯍꯥꯏꯅ ꯍꯥꯏꯕꯁꯤꯅꯗꯤ ꯈꯔ ꯂꯩꯔꯒ ꯑꯣꯐꯤꯁꯤꯌꯦꯜ ꯑꯣꯏꯅ ꯃꯦ 12ꯗ ꯑꯩꯈꯣꯏꯒꯤ ꯀꯨꯀꯤ-ꯖꯧ ꯃꯤꯖꯧ MLA 10, ꯑꯩꯈꯣꯏꯗꯤ ꯀꯨꯀꯤ MLAꯕꯨ ꯍꯥꯏ, ꯃꯣꯏꯅ ꯌꯥꯝ ꯈꯥꯏꯗꯣꯛꯑꯦ ꯍꯧꯖꯤꯛꯇꯤ꯫ ꯀꯨꯀꯤ ꯆꯤꯟ, ꯀꯨꯀꯤ ꯃꯍꯥ, ꯄꯥꯏ, ꯀꯔꯤ ꯀꯔꯤꯅꯣ ꯌꯥꯝ ꯊꯣꯛꯑꯦꯕꯀꯣ꯫ ꯑꯗꯨꯒꯨꯝꯕ ꯃꯌꯥꯝꯗꯨꯒꯤ MLA 10 Manipur ꯑꯦꯗꯃꯤꯅꯤꯁꯇ꯭ꯔꯦꯁꯟꯒꯤ ꯃꯈꯥꯗ ꯂꯩꯕ ꯉꯝꯗ꯭ꯔꯦ꯫ ꯀꯨꯀꯤ ꯇ꯭ꯔꯥꯏꯕꯦꯜꯁꯤꯡꯕꯨ ꯇꯝꯊꯤꯅ ꯑꯣꯠꯄꯤꯔꯦ꯫ ꯆꯤꯡꯗ ꯃꯩꯇꯩ ꯑꯃꯠꯇ ꯂꯩꯇ꯭ꯔꯦ, ꯇꯝꯄꯥꯛꯇꯅ ꯀꯨꯀꯤ ꯇ꯭ꯔꯥꯏꯕꯦꯜ ꯑꯃꯠꯇ ꯂꯩꯇ꯭ꯔꯦꯅ ꯍꯥꯏꯖꯤꯟꯗꯅ, ꯇꯁꯦꯡꯕꯗꯤ ꯂꯣꯏꯅ ꯂꯩꯔꯤꯕꯀꯣ꯫ ꯆꯤꯡꯗ ꯃꯩꯇꯩ ꯑꯃꯠꯇ ꯂꯩꯇ꯭ꯔꯦ ꯁꯤꯗꯤ ꯅꯥꯒꯥꯒꯤ ꯂꯩꯔꯤꯕ ꯆꯤꯡꯗꯨꯁꯨ ꯆꯤꯡ ꯅꯠꯇ꯭ꯔꯣ? ꯑꯗꯒꯤ ꯀꯨꯀꯤꯒꯤ ꯆꯤꯡꯗ ꯃꯩꯇꯩ ꯇꯥꯕꯁꯨ ꯍꯧꯖꯤꯛ ꯈꯔꯗꯤ ꯌꯥꯎꯔꯤꯗꯅ꯫ ꯉꯁꯤ ꯉꯥꯡꯅꯔꯤꯕ ꯉꯁꯥꯏꯒꯤ ꯄꯨꯂꯤꯁ, ꯃꯅꯤꯄꯨꯔ ꯄꯨꯂꯤꯁ ꯀꯃꯥꯟꯗꯣ ꯁ꯭ꯇꯦꯠ ꯐꯣꯔꯁ ꯃꯦꯂꯥꯏꯟ ꯇꯧꯅꯕ ꯍꯣꯠꯅꯩ ꯍꯥꯏꯁꯦ, ꯁꯤꯗꯤ ꯀꯩꯁꯨ ꯉꯛꯅꯤꯡꯉꯥꯏ ꯂꯩꯇꯦ꯫ ꯀꯩꯒꯤꯅꯣꯗ ꯑꯣꯏꯗꯕ ꯉꯥꯡꯕꯁꯤ ꯃꯣꯏ ꯀꯨꯀꯤꯒꯤ ꯏꯗ ꯌꯥꯎꯔꯕ ꯄꯣꯠꯅꯦ꯫ ꯃꯦ ꯇꯥꯡ 3ꯗꯒꯤ ꯍꯧꯈꯤꯕ ꯍꯥꯏꯇꯥꯔꯦꯀꯣ꯫ ꯇꯁꯦꯡꯕꯗꯤ ꯃꯦ ꯇꯥꯡ 3ꯒꯤ ꯃꯃꯥꯡꯗꯒꯤ ꯑꯗꯨꯝ ꯄ꯭ꯔꯤꯄꯦꯔꯦꯁꯟ ꯑꯗꯒꯤ ꯀꯔꯤ ꯍꯥꯏꯇꯥꯔꯦ, ꯑꯙꯤꯕꯥꯁꯀꯤ ꯇꯥꯏꯞꯇ ꯃꯌꯥꯝ ꯇꯧꯈ꯭ꯔꯦ꯫ ꯑꯦꯄ꯭ꯔꯤꯜ 27, 28꯫ ꯑꯗꯨꯅ ꯑꯣꯏꯗꯕ ꯉꯥꯡꯕꯁꯤ ꯑꯦꯄ꯭ꯔꯤꯜꯒꯤ 27, 28 ꯑꯗꯨꯒꯤ ꯃꯃꯥꯡꯗꯒꯤ ꯑꯣꯏꯗꯕ ꯉꯥꯡꯕ ꯑꯗꯨꯝ ꯍꯧꯔꯦ꯫ ꯏꯟꯇꯔꯅꯦꯁꯅꯦꯜ ꯃꯤꯗꯤꯌꯥ ꯆꯨꯔꯥꯆꯥꯟꯄꯨꯔꯗ ꯐꯝꯗꯅ, ꯇꯥꯡ 27, 28ꯗꯒꯤ ꯐꯝꯗꯅ ꯂꯩꯔꯒ ꯃꯣꯏꯒꯤ ꯚꯔꯁꯟꯁꯤ ꯊꯥꯒꯠꯄ ꯍꯧꯈ꯭ꯔꯕꯅꯤ꯫ ꯏꯟꯗꯤꯌꯥꯟ ꯃꯦꯟ ꯁ꯭ꯇ꯭ꯔꯤꯝ ꯃꯤꯗꯤꯌꯥ ꯃꯌꯥꯝ ꯃꯣꯏꯒꯤ ꯚꯔꯁꯟ ꯑꯗꯨꯝ ꯊꯥꯗꯅ ꯂꯩꯔꯕꯅꯤ꯫ ꯏꯚꯟ ꯔꯤꯅꯥꯎꯟ ꯖꯔꯅꯦꯂꯤꯁ ꯍꯥꯏꯒꯗ꯭ꯔꯥ, ꯃꯃꯤꯡ ꯂꯩꯕ ꯏꯟꯗꯤꯌꯥꯒꯤ ꯖꯔꯅꯦꯂꯤꯁ ꯃꯌꯥꯝ, ꯃꯃꯤꯡꯁꯤ ꯉꯁꯥꯏꯒꯤ ꯃꯃꯤꯡ ꯑꯐꯥꯎꯕ ꯃꯃꯤꯡꯁꯤꯡꯗꯨꯒꯤ ꯃꯇꯨꯡꯗ ꯀꯨꯀꯤꯒꯤ ꯇꯥꯏꯇꯜ ꯅꯞꯁꯤꯟꯕꯤꯗꯅ ꯃꯌꯥꯝꯅ ꯁꯣꯁꯤꯌꯦꯜ ꯃꯦꯗꯤꯌꯥꯗ ꯀꯩꯅꯣ ꯇꯧꯕ ꯌꯥꯎꯔꯕꯅꯦ꯫ ꯑꯃꯈꯛ ꯌꯥꯎꯔꯤ꯫ ꯀꯣ? ꯑꯗꯨꯅ ꯃꯣꯏꯅ ꯑꯣꯏꯗꯕ ꯉꯥꯡꯉꯒ ꯃꯦꯂꯥꯏꯟ ꯇꯧꯔꯛꯀꯅꯤ ꯍꯥꯏꯁꯤꯗꯤ ꯑꯩꯈꯣꯏ ꯃꯁꯥꯅ ꯇꯥꯕꯅꯤ꯫ But at the same time ꯑꯩꯅ ꯍꯥꯏꯅꯤꯡꯕꯗꯤ, ꯃꯦꯒꯤ ꯇꯥꯡ 3 ꯍꯥꯏꯅꯕꯨꯗꯤ ꯍꯥꯏꯅꯔꯦꯀꯣ, ꯍꯟꯗꯛ ꯊꯣꯛꯏꯕ ꯏꯔꯥꯡ ꯑꯁꯦ ꯃꯦꯒꯤ ꯇꯥꯡ 3ꯗꯒꯤ ꯍꯧꯕ ꯍꯥꯏꯔꯁꯤꯀꯣ, ꯃꯁꯤꯗ ꯁ꯭ꯇꯦꯠ ꯒꯣꯔꯃꯦꯟꯅ ꯑꯣꯔ ꯁꯦꯟꯇ꯭ꯔꯦꯜ ꯒꯣꯔꯃꯦꯟꯠꯀ ꯄꯨꯜꯂꯒꯁꯨ ꯁ꯭ꯇꯦꯠ ꯑꯣꯊꯣꯔꯤꯇꯤ, ꯍꯥꯏꯗꯤ ꯂꯩꯕꯥꯛꯀꯤ ꯂꯩꯉꯥꯛꯀꯤ ꯁꯥꯏꯠꯇꯒꯤ ꯗꯤꯁꯥꯏꯁꯤꯞ ꯑꯣꯏꯕ ꯑꯦꯛꯁꯟ ꯑꯍꯥꯟꯕꯗꯤ ꯉꯁꯤ ꯉꯔꯥꯡ ꯇꯧꯔꯤꯁꯤꯅꯤ꯫ ꯉꯁꯤ ꯐꯥꯎꯕꯗ, ꯍꯦꯛ ꯍꯧꯕꯗꯒꯤ ꯉꯁꯤ ꯐꯥꯎꯕꯗ ꯒꯣꯔꯃꯦꯟꯠꯀꯤ ꯁꯥꯏꯠꯇꯒꯤ ꯗꯤꯁꯥꯏꯁꯤꯞ ꯑꯣꯏꯕ ꯑꯦꯛꯁꯟ ꯑꯃꯐꯥꯎ ꯂꯧꯗ꯭ꯔꯤ꯫ ꯐꯣꯔꯁ ꯊꯥꯖꯤꯜꯂꯦ, ꯑꯗꯨ ꯇꯧꯔꯦ, ꯑꯗꯥ ꯇꯧꯔꯦ ꯍꯥꯏꯕ ꯋꯥꯅꯤ꯫ ꯐꯣꯔꯁ ꯊꯥꯖꯤꯜꯂ ꯀꯗꯥꯏ ꯂꯩꯔꯤꯅꯣ ꯈꯪꯗꯦ꯫ MLA 60 ꯉꯥꯛꯅꯕꯗꯤ ꯄ꯭ꯂꯦꯇꯨꯟ 20, 30ꯗꯤ ꯑꯗꯥꯏ ꯆꯠꯂꯝꯃꯅꯤ ꯃꯌꯨꯝ ꯉꯥꯛꯅꯕ꯫ ꯑꯗꯨ ꯅꯠꯇꯕ ꯑꯇꯩ ꯐꯣꯔꯁꯁꯦ ꯀꯗꯥꯏ ꯊꯥꯖꯤꯜꯂꯤꯅꯣ, ꯀꯔꯤ ꯗꯤꯄ꯭ꯂꯣꯏ ꯇꯧꯔꯤꯅꯣ ꯈꯪꯗꯦ꯫ ꯃꯔꯛ ꯃꯔꯛꯇ ꯑꯩꯈꯣꯏꯒꯤ ꯃꯩꯔꯥ ꯄꯥꯏꯕꯤ ꯃꯌꯥꯝ ꯂꯩꯆꯩꯅ ꯀꯟꯕ ꯇꯤꯌꯥꯔ ꯒ꯭ꯌꯥꯁ ꯀꯥꯞꯄꯒꯗꯤ ꯈꯔ ꯎꯏꯀꯣ꯫ ꯑꯗꯨ ꯑꯣꯏꯔꯁꯨ ꯗꯤꯁꯥꯏꯁꯤꯞ ꯑꯣꯏꯕ ꯄꯣꯠ ꯑꯝꯇ ꯂꯩꯇꯦꯕ꯫ ꯑꯗꯩ ꯑꯃꯔꯣꯝꯗ ꯉꯁꯥꯏ ꯖꯣꯏꯁꯤꯅ ꯍꯥꯏꯕ ꯀꯣꯝꯕꯤꯡ ꯑꯣꯄꯔꯦꯁꯟ ꯚꯦꯂꯤ ꯑꯦꯔꯤꯌꯥꯗꯁꯨ, ꯑꯇꯩ ꯑꯇꯩ ꯑꯦꯔꯤꯌꯥꯗꯁꯨ ꯇꯧꯗꯅ ꯈꯨꯠꯂꯥꯏ ꯐꯒꯠꯄ ꯈꯣꯠꯄ ꯆꯨꯝꯃꯤ, ꯈꯔꯈꯩꯗꯤ ꯔꯤꯀꯣꯚꯔ ꯇꯧꯏ, ꯈꯔꯈꯩ ꯀꯩꯅꯣ ꯇꯧꯏ꯫ ꯕꯠ ꯑꯗꯨꯁꯤꯡꯗꯨꯁꯨ ꯔꯨꯇꯤꯟ ꯑꯣꯏꯅ ꯇꯧꯗ ꯌꯥꯗꯕꯩ ꯇꯧꯕ ꯑꯣꯏꯅ ꯑꯌꯥꯝꯕ ꯇꯧꯋꯦꯕ꯫ ꯌꯥꯝꯅ ꯗꯤꯁꯥꯏꯁꯤꯞ ꯑꯣꯏꯕ ꯁꯔꯀꯥꯔ ꯂꯩꯔꯤꯀꯣ ꯍꯥꯏꯕꯒꯤ ꯃꯇꯤꯡ ꯊꯣꯛꯅ ꯐꯨꯗꯣꯛꯄꯗꯤ ꯍꯟꯗꯛꯁꯤꯅ ꯑꯍꯥꯟꯕꯅꯦꯅ ꯈꯜꯂꯤ꯫ ꯑꯗ ꯇꯧꯁꯨ ꯇꯧꯐꯝ ꯇꯧꯅꯤ, it's very late, but better late than never ꯍꯥꯏꯅ ꯑꯩꯈꯣꯏ ꯍꯔꯥꯎꯅ ꯌꯥꯕ ꯇꯥꯕꯅꯤ꯫ ꯉꯁꯥꯏꯒꯤ ꯍꯧꯕꯨꯗꯤ ꯍꯧꯈ꯭ꯔꯦ, ꯑꯗꯨꯕꯨ ꯊꯣꯛꯂꯛꯏꯗꯤ, ꯍꯧꯖꯤꯛ ꯊꯣꯛꯂꯛꯏꯗꯨꯗꯤ ꯊꯦꯡꯃꯟꯕꯗꯒꯤ ꯊꯣꯛꯂꯛꯄꯅꯦ꯫ ꯊꯦꯡꯃꯟꯕꯗꯒꯤ ꯊꯣꯛꯂꯛꯄꯅꯦ ꯍꯥꯏꯕꯗꯤ ꯃꯦ 3ꯒꯤ ꯅꯨꯃꯤꯗꯥꯡꯗꯨꯗꯒꯤ ꯍꯧꯔꯦꯕ ꯃꯣꯔꯦꯗ ꯃꯩ ꯊꯥꯕꯁꯦ꯫ ꯑꯣꯟ ꯗ ꯚꯦꯔꯤ ꯗꯦ ꯄꯥꯎꯁꯤ ꯑꯗꯨꯝ ꯇꯦꯂꯤꯐꯣꯟꯗ ꯀꯔꯤꯗ ꯂꯣꯏ ꯐꯥꯎꯅꯕ ꯉꯥꯛꯇꯅꯤꯅ꯫ ꯑꯗꯨꯒ ꯃꯣꯔꯦꯗ ꯀꯨꯀꯤꯁꯤꯡꯁꯤꯅ, ꯀꯨꯀꯤ ꯖꯣ ꯐꯨꯔꯨꯞ, ꯃꯣꯏꯒꯤ ꯆꯤꯟ ꯀꯨꯀꯤ, ꯃꯣꯏꯅ ꯃꯣꯔꯦꯒꯤꯗꯃꯛꯇ ꯃꯣꯏꯅ ꯇꯧꯔꯛꯏꯕ ꯃꯌꯥꯝꯁꯦ, ꯃꯁꯤ ꯑꯩꯈꯣꯏ ꯍꯧꯖꯤꯛꯄꯨꯗꯤ ꯍꯣꯏ ꯍꯧꯈꯤꯕ ꯉꯥꯅ ꯆꯥꯎꯏ ꯍꯥꯏꯅꯤ, ꯑꯗꯨꯒ ꯀꯣꯊꯣꯛꯎꯕꯒꯤ ꯀꯩꯅꯣ ꯋꯥ ꯅꯠꯇꯦ꯫ ꯑꯩꯈꯣꯏꯒꯤ ꯂꯩꯉꯥꯛ ꯄꯥꯏꯔꯤꯁꯤ ꯑꯦꯅꯤ ꯄꯥꯔꯇꯤ ꯑꯣꯏꯁꯅꯨ, ꯍꯧꯖꯤꯛꯁꯨ ꯄꯥꯔꯇꯤ ꯈꯔꯅ ꯄꯥꯏꯔꯤ, ꯑꯃ ꯄꯥꯔꯇꯤ ꯈꯔ ꯑꯆꯧꯕꯅ ꯂꯨꯆꯤꯡꯉꯤ, ꯃꯌꯥꯝ ꯁꯧꯒꯠꯂꯤ, ꯑꯗꯨꯒꯤ ꯃꯃꯥꯡꯗꯁꯨ ꯄꯥꯔꯇꯤ ꯑꯃꯅ ꯄꯥꯏ, ꯑꯗꯨꯁꯨ ꯆꯨꯡꯁꯤꯟꯅꯔꯒ, ꯑꯗꯒꯤ ꯑꯩꯈꯣꯏꯒꯤꯗꯤ 1972ꯒꯤ ꯖꯅꯋꯥꯔꯤ 21ꯗ ꯁ꯭ꯇꯦꯠꯍꯨꯗ ꯐꯪꯉꯒ ꯂꯥꯛꯏꯕ ꯂꯩꯉꯥꯛ ꯃꯌꯥꯝꯁꯤ 12 ꯁꯨꯔꯕꯅꯤ ꯍꯧꯖꯤꯛꯐꯥꯎꯗ꯫ ꯑꯩꯈꯣꯏꯒꯤ ꯑꯦꯁꯦꯝꯕ꯭ꯂꯤ ꯀꯣꯟꯁꯇꯤꯇ꯭ꯋꯦꯟꯁꯤ 60 ꯂꯩꯔꯒ ꯇꯧꯔꯛꯏꯕ ꯚꯣꯠꯁꯤ ꯍꯧꯖꯤꯛ ꯆꯠꯂꯤꯁꯤ 12 ꯑꯦꯁꯦꯝꯕ꯭ꯂꯤꯅꯤ꯫ ꯑꯗꯩꯗ ꯑꯩꯈꯣꯏꯒꯤ ꯂꯩꯉꯥꯛꯄꯁꯤꯡ, ꯑꯗꯒꯤ ꯑꯩꯈꯣꯏꯒꯤ ꯃꯁꯤ ꯑꯃꯒꯤ ꯑꯃꯒꯤ ꯐꯨꯔꯨꯞꯀꯤ ꯋꯥ ꯅꯠꯇꯅ, ꯑꯁꯥꯟꯕ ꯃꯤꯠꯌꯦꯡ ꯌꯦꯡꯕꯒꯤ ꯄꯣꯠꯁꯦ ꯑꯩꯈꯣꯏꯗ ꯁꯨꯝ ꯍꯣꯔ ꯂꯥꯛꯄ, ꯑꯩꯈꯣꯏꯗ ꯁꯨꯝ ꯍꯣꯔ ꯂꯥꯛꯄ꯫ ꯀꯧꯕ꯭ꯔꯨꯁꯦ ꯀꯃꯥꯏꯅ ꯇꯧꯔꯛꯄ ꯌꯥꯏ ꯃꯇꯝ ꯑꯃꯗ? ꯊꯥꯡꯖꯤꯡ ꯀꯃꯥꯏꯅ ꯇꯧꯔꯛꯄ ꯌꯥꯏ? ꯃꯣꯔꯦ ꯀꯃꯥꯏꯅ ꯇꯧꯕ ꯌꯥꯏ? ꯈꯨꯗꯝ ꯑꯣꯏꯅ ꯍꯧꯖꯤꯛ ꯊꯣꯛꯂꯛꯏ ꯃꯌꯥꯝꯁꯤꯅꯦꯕ꯫ ꯑꯗꯨ ꯃꯁꯤ ꯑꯩꯈꯣꯏ ꯃꯩꯇꯩꯒꯤ ꯌꯥꯝ ꯐꯠꯇꯕ ꯑꯃ ꯍꯥꯏꯇꯥꯔꯦ꯫ ꯑꯩꯈꯣꯏꯁꯤ ꯍꯛꯆꯥꯡꯗ ꯅꯥꯔ ꯐꯥꯎꯗꯅꯦ, ꯍꯛꯆꯥꯡꯗ ꯅꯥꯔ ꯐꯥꯎꯗ ꯑꯩꯈꯣꯏ ꯑꯗꯨꯝ ꯈꯥꯡꯖꯤꯜꯂꯒ ꯂꯩꯕ, ꯑꯗ ꯍꯥꯏꯗꯣꯛꯇꯕ, ꯑꯗꯒꯤ ꯗꯣꯝ ꯇꯨꯗꯅ ꯍꯣꯁꯄꯤꯇꯥꯜꯗ ꯆꯠꯁꯦꯅ ꯍꯥꯏꯔꯀꯥꯟꯗ ꯒꯥꯔꯤ ꯀꯥꯈꯠꯄ ꯉꯝꯗ꯭ꯔꯀꯥꯟꯗꯗ ꯑꯩꯈꯣꯏ ꯍꯣꯁꯄꯤꯇꯥꯜ ꯆꯠꯄꯒꯤꯒꯨꯝꯕꯒꯤ ꯍꯦꯕꯤꯠ ꯑꯃ ꯑꯩꯈꯣꯏꯗ ꯂꯩ꯫ ꯑꯗꯒꯤ ꯃꯁꯤ ꯑꯩꯈꯣꯏ ꯀꯨꯏꯅ ꯁꯨꯝ ꯂꯥꯛꯑꯦ꯫ ꯑꯗꯒꯤ ꯅꯥꯔꯦ, ꯀꯣꯛ ꯆꯤꯛꯑꯦ, ꯈꯣꯡ ꯍꯥꯝꯃꯦ ꯀ ꯍꯥꯏꯁꯦ ꯑꯩꯈꯣꯏ ꯐꯥꯔꯃꯥꯁꯤꯗ ꯆꯠꯂꯒ ꯍꯦꯛꯇ ꯍꯪꯉꯦꯕ꯫ ꯐꯥꯔꯃꯥꯁꯤꯗꯨ ꯍꯩꯇꯦ ꯍꯥꯏꯕ ꯅꯠꯇꯕ, ꯀꯣꯛ ꯆꯤꯛꯑꯦ, ꯑꯩ ꯀꯩꯅꯣ ꯇꯧꯔꯦ, ꯈꯣꯡ ꯍꯥꯝꯃꯦ, ꯒꯨꯂꯤ ꯑꯃ ꯄꯤꯌꯨ, ꯄꯨꯛ ꯅꯨꯡꯉꯥꯏꯇ꯭ꯔꯦꯅ ꯍꯦꯛꯇ ꯇꯧꯕꯒꯤ ꯚꯥꯞ ꯂꯩꯕ꯫ ꯑꯩꯈꯣꯏ ꯃꯗꯨꯒꯤ ꯀꯟꯁꯔꯟ ꯑꯣꯏꯔꯤꯕ ꯐꯤꯖꯤꯁꯤꯌꯥꯟ ꯑꯃꯗ ꯑꯩꯈꯣꯏ ꯇꯥꯟꯅꯗꯅ, "ꯑꯩ ꯁꯨꯃꯥꯏꯅ ꯇꯧꯔꯤꯁꯤ ꯀꯔꯤꯒꯤꯅꯣ? ꯑꯩꯉꯣꯟꯗ ꯑꯟꯅꯦꯆꯔꯦꯜ ꯑꯣꯏꯕ ꯀꯩꯅꯣ ꯑꯃꯈꯛ, ꯐꯤꯂꯤꯡ ꯑꯃꯈꯛ ꯂꯥꯛꯏꯁꯤ ꯀꯔꯤꯅꯣ? ꯀꯃꯥꯏꯅ ꯇꯧꯕꯅꯣ?" ꯍꯥꯏꯁꯦ ꯑꯩꯈꯣꯏ ꯃꯩꯇꯩꯒꯤ ꯑꯣꯏꯅ ꯁꯨꯝ ꯁꯣꯏꯔꯒ ꯂꯥꯛꯄ꯫ ꯑꯗ ꯑꯩꯈꯣꯏꯁꯤ ꯇꯁꯦꯡꯅ ꯃꯣꯔꯦꯗ ꯍꯧꯖꯤꯛ ꯇꯧꯔꯤꯁꯦ, ꯃꯣꯔꯦꯗ ꯍꯧꯖꯤꯛ ꯆꯤꯡꯊꯥꯝ ꯑꯅꯟ ꯀꯨꯃꯥꯔ ꯂꯩꯈꯤꯗ꯭ꯔꯕ ꯃꯇꯨꯡ, ꯂꯩꯈꯤꯗ꯭ꯔꯕ ꯅꯨꯃꯤꯠꯇꯨꯃꯛꯇꯗꯁꯨ ꯁꯣꯝꯗꯒꯤ ꯔꯤꯑꯦꯟꯐꯣꯔꯁ ꯆꯪꯕꯗꯁꯨ ꯑꯦꯝꯕꯨꯁ ꯇꯧꯔꯤꯅꯦꯕ꯫ ꯄꯥꯔꯁꯅꯦꯜ ꯑꯍꯨꯝ ꯁꯣꯛꯏꯅꯦꯕ꯫ ꯊꯧꯗꯣꯛ ꯑꯅꯤꯅꯦꯕ ꯊꯣꯛꯏꯁꯦ ꯅꯨꯃꯤꯠꯇꯨꯗ, ꯇꯦꯡꯅꯧꯄꯜ ꯗꯤꯁꯇ꯭ꯔꯤꯛꯇ ꯍꯥꯏꯇꯥꯔꯦ꯫ ꯑꯃꯅ ꯃꯣꯔꯦ ꯇꯥꯎꯟ, ꯑꯃꯅ ꯁꯤꯅꯥꯝ ꯈꯨꯜꯒꯤ ꯑꯁꯤꯒꯤ ꯀꯩꯅꯣꯁꯤꯗꯩꯗ꯫